ꯁꯤꯗ ꯑꯃ ꯍꯧꯔꯦꯗꯤ ꯑꯁꯣꯝ ꯁꯥꯏꯠ ꯑꯃꯒ ꯑꯆꯧꯕ ꯑꯃ ꯁꯤꯁꯤꯒ ꯃꯌꯥꯝꯗꯣ ꯁꯤꯁꯦ ꯊꯩꯕꯣꯡꯒꯤ ꯃꯅꯥ ꯊꯩꯕꯣꯡ ꯅꯠꯇꯦ ꯍꯩꯕꯣꯡ ꯍꯥꯏꯕ ꯍꯩꯕꯣꯡ ꯃꯅꯥꯛꯇꯨꯅꯦꯕ ꯁꯤ ꯅꯍꯥꯟ ꯑꯩꯅ ꯄꯥꯝꯕꯤ ꯀꯩꯅꯣꯗꯒꯤ ꯁꯤꯒꯤ ꯀ꯭ꯋꯥꯇꯔ ꯃꯅꯤꯡꯗꯒꯤ ꯑꯩꯅ ꯄꯨꯈꯠꯂꯛꯄꯗꯣ ꯍꯧꯖꯤꯛꯀꯤ ꯑꯩꯅ ꯚꯤꯗꯤꯑꯣ ꯎꯠꯈꯤꯕꯗꯣ ꯑꯗꯨꯗꯨꯒꯤ ꯃꯅꯥꯗꯨꯅꯦꯕ ꯐꯖꯅ ꯁꯣꯏꯔꯅꯤ ꯑꯗꯨꯁꯨ ꯀ꯭ꯋꯥꯇꯔꯒꯤ ꯃꯤꯒꯤ ꯒꯦꯁ ꯍꯥꯎꯁꯀꯤ ꯃꯅꯤꯡꯗ ꯍꯧꯔꯝꯕꯅꯤ ꯑꯩꯈꯣꯏ ꯊꯣꯡꯅꯥꯎ ꯃꯌꯥꯗ ꯑꯩꯈꯣꯏꯅ ꯂꯩꯔꯤꯕ ꯔꯨꯝꯗꯨꯒꯤ ꯀꯩꯅꯣꯗꯣ ꯑꯗꯣ ꯍꯦꯛꯄꯒꯤ ꯚꯤꯗꯤꯑꯣꯗꯣ ꯅꯝꯃꯛꯑꯣꯅ ꯍꯥꯏꯔꯒ ꯏꯆꯥ ꯊꯣꯏꯕꯅ ꯍꯩꯅꯧ ꯄꯥꯝꯕꯤꯗꯣ ꯑꯣꯏꯅ ꯅꯝ ꯂꯩꯔꯝꯃꯦ ꯃꯃꯤꯅ ꯍꯦꯛꯄꯗꯣ ꯅꯝꯃꯛꯑꯣꯅ ꯍꯥꯏꯔꯒ ꯃꯥꯗꯤ ꯑꯩꯅꯗꯤ ꯁꯣꯝꯗ ꯆꯦꯔꯪ ꯇꯧꯔꯒ ꯍꯦꯛꯏꯅꯤꯀꯣ ꯚꯤꯗꯤꯑꯣ ꯅꯝꯃꯤꯅꯦꯅ ꯑꯗ ꯃꯥꯗꯤ ꯍꯩꯅꯧ ꯃꯅꯤꯡꯗ ꯐꯥꯝꯗꯧ ꯇꯧꯔꯒ ꯍꯧꯕ ꯍꯩꯅꯧ ꯃꯌꯥꯝꯗꯣ ꯑꯗꯨ ꯑꯣꯏꯅ ꯅꯝ ꯂꯩꯔꯝꯃꯦ ꯃꯥꯗꯤ ꯑꯣꯟꯅ ꯇꯩꯅꯗꯅ ꯑꯗ ꯚꯤꯗꯤꯑꯣꯗꯤ ꯍꯧꯗ꯭ꯔꯦ ꯂꯥꯝꯐꯣꯏ ꯐꯣꯏꯔꯒ ꯍꯦꯛꯅꯩꯅꯦ ꯁꯤ ꯆꯥꯅꯤꯡꯃꯟꯗꯅ ꯁꯤꯗꯩꯁꯤꯗ ꯃꯪꯒꯟ ꯑꯁꯨꯕ ꯂꯩꯔꯦ ꯃꯪꯒꯟꯁꯦ ꯇꯤꯡꯉꯒ ꯄꯣꯞꯍꯜꯂꯒ ꯀꯩꯅꯣ ꯇꯧꯔꯒ ꯉꯧꯔꯒ ꯁꯨꯕꯅꯦꯕꯀꯣ ꯁꯤꯗꯩꯁꯤꯗꯅ ꯑꯩꯈꯣꯏꯒꯤ ꯉꯥꯔꯤꯅꯦ ꯎ ꯃꯣꯔꯣꯛꯅꯦ ꯎ ꯃꯣꯔꯣꯛꯁꯦ ꯎ ꯃꯣꯔꯣꯛ ꯑꯉꯥꯡꯕꯁꯨ ꯌꯥꯎꯔꯦ ꯑꯩꯈꯣꯏꯒꯤ ꯐꯨꯠꯇꯣꯛꯑꯦ ꯑꯗꯨꯒ ꯉꯥꯔꯤꯗꯨꯒ ꯊꯨꯝꯅꯦ ꯇꯧꯔꯒ ꯁꯨꯃꯥꯏꯅ ꯄꯦꯁ ꯑꯃ ꯁꯦꯝꯃꯦꯕꯀꯣ ꯁꯤꯁꯤꯅ ꯉꯥꯔꯤ ꯁꯨꯃꯥꯏꯅ ꯁꯨꯕꯁꯤꯅ ꯀꯩꯗꯧꯒꯦꯗ ꯑꯩꯈꯣꯏꯒꯤ ꯉꯥꯔꯤ ꯃꯔꯨꯁꯦ ꯁꯤꯁꯤꯅ ꯇꯨꯝꯃꯦꯕ ꯅꯠꯇ꯭ꯔꯗꯤ ꯈꯨꯠꯇ ꯌꯨꯏꯗꯅ ꯑꯗꯨꯒꯤ ꯁꯨꯃꯥꯏꯅ ꯁꯤꯗ ꯁꯨꯕ ꯁꯤꯁꯦ ꯍꯥꯞꯊꯣꯛꯑꯅꯤ ꯎ ꯃꯣꯔꯣꯛ ꯌꯥꯎꯕꯅꯤꯅ ꯎ ꯃꯣꯔꯣꯛꯁꯦ ꯃꯆꯦꯠ ꯑꯃ ꯍꯥꯞꯄ ꯂꯣꯏꯗꯤ ꯍꯥꯞꯄꯧꯏ ꯁꯤ ꯍꯋꯥꯏꯁꯤꯒ ꯍꯥꯟꯅ ꯇꯣꯠꯂꯒꯦ ꯍꯋꯥꯏꯁꯤꯅ ꯈꯔ ꯆꯝꯕꯅꯤꯅ ꯍꯋꯥꯏꯁꯤꯒ ꯍꯥꯟꯅ ꯇꯣꯠꯂꯒꯦ ꯁꯥꯗꯧ ꯃꯥꯜꯂꯦ ꯁꯤꯡꯖꯨꯁꯦ ꯃꯈꯜ ꯃꯈꯜ ꯂꯩꯀꯣ ꯑꯩꯈꯣꯏ ꯃꯅꯤꯄꯨꯔꯒꯤꯗꯤ ꯁꯤꯁꯦ ꯍꯩꯕꯣꯡ ꯁꯤꯡꯖꯨꯁꯦ ꯍꯥꯎꯋꯦ ꯁꯤꯗꯤ ꯁꯤꯒ ꯍꯥꯟꯅ ꯇꯣꯠꯄꯤꯔꯅꯤ ꯁꯤꯗꯤ ꯃꯣꯔꯣꯛ ꯀꯔꯤ ꯀꯔꯥ ꯉꯥꯔꯤ ꯀꯩꯀꯩ ꯊꯨꯝ ꯀꯩꯀꯩ ꯂꯣꯏ ꯍꯥꯞꯈ꯭ꯔꯕꯅꯦꯕꯀꯣ ꯁꯦꯝꯕ ꯁꯨꯃꯥꯏꯅ ꯍꯋꯥꯏꯁꯤꯒ ꯃꯨꯟꯅꯕ ꯇꯣꯠꯂꯅꯦꯕꯀꯣ ꯁꯤꯡꯖꯨꯁꯤꯗꯤ ꯈꯨꯠꯅ ꯃꯦꯠꯂꯤꯀꯣ ꯃꯤꯗꯤ ꯑꯁ ꯀꯩꯅꯣꯅꯤ ꯀꯥꯏꯅ ꯆꯦꯔꯪꯅꯒ ꯃꯤꯅ ꯇꯨꯀꯠꯆꯅꯤ ꯀꯥꯏꯅ ꯆꯦꯔꯪꯅꯒ ꯇꯧꯗ꯭ꯔꯥ ꯂꯣꯛꯄ ꯎꯞꯇꯅ ꯑꯇꯥꯁꯨ ꯇꯟ ꯍꯧꯔꯤꯗꯨꯁꯨ ꯑꯩꯈꯣꯏꯒꯤ ꯈꯨꯠꯅ ꯑꯗꯨꯝ ꯃꯦꯠꯂꯤꯀꯣ ꯈꯟꯖꯜꯂꯨꯔꯒꯗꯤ ꯀꯩꯁꯨ ꯅꯠꯇꯦꯕ ꯈꯨꯠ ꯑꯁꯤꯗꯤ ꯈꯨꯠ ꯌꯥꯎꯗꯅ ꯆꯥ ꯌꯥꯄꯣꯠꯇꯦ ꯈꯨꯠꯁꯤꯅ ꯂꯣꯏ ꯆꯥꯅꯔꯤ ꯉꯥꯛꯇꯅꯤ ꯁꯤꯁꯦ ꯍꯥꯏꯔꯨꯔꯗꯤ ꯈꯨꯠꯅ ꯃꯦꯠꯄꯅ ꯍꯦꯟꯅ ꯃꯍꯥꯎ ꯂꯩꯌꯦꯕ ꯂꯣꯏ ꯅꯝꯕꯅꯤꯅ ꯍꯪꯒꯣꯏꯕ ꯍꯪꯒꯣꯏꯗꯕꯒꯤ ꯋꯥꯗꯤ ꯂꯩꯖꯗ꯭ꯔꯦ ꯑꯩꯉꯣꯟꯗ ꯈꯨꯠꯅ ꯃꯦꯠꯂꯤꯈꯩꯗꯤ ꯍꯥꯎꯔꯦ ꯑꯗꯨꯒ ꯁꯤ ꯃꯦꯠꯄ ꯂꯣꯏꯔꯒ ꯑꯩꯁꯦ ꯈꯔ ꯅꯣꯛꯀꯟꯕꯅꯤꯀꯣ ꯑꯗꯨꯝ ꯃꯌꯥꯝ ꯅꯣꯛꯀꯟꯕ ꯍꯥꯏꯁꯦ ꯑꯗꯨꯝ ꯈꯤꯇꯪ ꯐꯥꯒꯤ ꯇꯧꯔꯁꯨ ꯑꯗꯨꯝ ꯅꯣꯛꯀꯟꯕ ꯍꯥꯏꯇꯥꯔꯦ ꯑꯗꯨ ꯀꯞꯁꯨ ꯌꯥꯝ ꯀꯞꯀꯟ ꯕꯣꯔꯗꯔ ꯌꯦꯡ ꯌꯥꯗꯦ ꯕꯣꯔꯗꯔ ꯌꯦꯡꯉꯗꯤ ꯏꯆꯥ ꯅꯨꯄꯥꯅ ꯅꯥꯀꯣꯡꯁꯦ ꯃꯦꯟꯕꯤꯗꯣꯏꯅꯤ ꯕꯣꯔꯗꯔ ꯏꯁꯩ ꯇꯥꯗꯅꯕꯅ ꯃꯨꯊꯠꯂꯣ ꯃꯨꯊꯠꯂꯣ ꯍꯥꯏꯗꯣꯏꯕ ꯁꯤ ꯍꯥꯟꯅ ꯁꯨꯃꯥꯏꯅ ꯃꯦꯠꯄꯤꯔꯅꯤ ꯑꯗꯨꯒ ꯇꯩꯔꯦꯀꯣ ꯈꯨꯠꯁꯤ ꯈꯤꯇꯪꯗꯤ ꯃꯅꯤꯄꯨꯔꯤ ꯁ꯭ꯇꯥꯏꯜ ꯁꯤꯡꯖꯨꯅꯦ ꯁꯂꯥꯗ ꯃꯅꯤꯄꯨꯔꯤ ꯁꯤꯡꯖꯨ ꯈꯨꯠꯅ ꯅꯣꯏꯔꯤꯈꯩ ꯁꯤꯡꯖꯨ ꯑꯣꯏꯔꯦ ꯑꯩꯈꯣꯏ ꯕ꯭ꯂꯣꯛꯅꯒ ꯇꯧꯕ ꯍꯩꯇꯦꯕꯀꯣ ꯕ꯭ꯂꯣꯛꯅ ꯇꯧꯔꯗꯤ ꯑꯩꯈꯣꯏ ꯊꯨꯝꯗꯕꯣꯏ ꯅꯝꯗꯕꯣꯏ ꯃꯍꯥꯎꯁꯦ ꯀꯩꯅꯣꯝ ꯇꯧꯋꯦ ꯁꯤꯁꯦ ꯑꯩꯅ ꯕꯗꯥꯝ ꯑꯩꯈꯣꯏꯒꯤ ꯃꯨꯟꯊꯣꯛꯏꯗꯣ ꯑꯗꯨꯗꯣ ꯉꯧꯔꯒ ꯈꯤꯇꯪ ꯀ꯭ꯔꯁ ꯇꯧꯈꯥꯏꯔꯦꯕꯀꯣ ꯁꯤ ꯈꯤꯇꯪ ꯑꯃ ꯍꯥꯞꯄꯤꯔꯅꯤ ꯑꯩꯈꯣꯏ ꯌꯥꯝ ꯍꯥꯞꯄꯣꯏꯀꯣ ꯍꯥꯞꯄꯅꯤ ꯑꯗꯨꯒ ꯃꯥꯒꯤ ꯀ꯭ꯔꯟꯆꯤꯅꯦꯁ ꯂꯥꯛꯅꯕ ꯀꯨꯞꯁꯨ ꯀꯨꯞꯄ ꯑꯗꯒꯤ ꯀꯧꯕꯁꯨ ꯌꯥꯎꯕꯗꯣ ꯁꯤꯗ ꯑꯗꯨꯝ ꯇꯤꯜꯍꯧ ꯑꯗꯒꯤ ꯐꯗꯤꯒꯣꯝ ꯑꯗꯒꯤ ꯇꯨꯅꯤꯡꯈꯣꯛ ꯀꯩꯀꯩ ꯍꯥꯞꯆꯤꯟꯕ ꯌꯥꯔꯦꯀꯣ ꯑꯗꯣ ꯑꯩꯗꯤ ꯁꯤ ꯇꯤꯜꯍꯧ ꯀꯩꯀꯩ ꯑꯝ ꯍꯥꯞꯈꯤꯔꯣꯏ ꯍꯧꯖꯤꯛ ꯍꯥꯞꯆꯤꯜꯂꯗꯤ ꯃꯦꯠꯄꯗ ꯍꯥꯞꯆꯤꯜꯂꯒꯗꯤ ꯀꯩꯅꯣ ꯇꯧꯔꯅꯤ ꯑꯩꯈꯣꯏꯒꯤ ꯊꯝꯕ ꯌꯥꯗꯦꯕ ꯁꯤꯡꯖꯨ ꯑꯃ ꯁꯨꯔꯦ ꯁꯤꯃ ꯁꯧꯒ꯭ꯔꯤ ꯀꯥꯡꯁꯣꯏ ꯑꯃ ꯕꯣꯔꯤ ꯍꯥꯞꯄꯒ ꯉꯥ ꯑꯇꯥꯎꯕ ꯑꯃ ꯑꯗꯨ ꯇꯧꯔꯒ ꯁꯨꯃꯥꯏꯅ ꯇꯧꯔꯒ ꯏꯄꯨꯔꯣꯏꯕꯒꯤ ꯆꯥꯛꯂꯨꯛ ꯁꯦꯝꯃꯅꯤ ꯏꯃꯥ ꯏꯆꯥ ꯑꯩꯈꯣꯏ ꯃꯔꯤ ꯆꯥꯅꯅꯕ
ꯁꯨꯃꯥꯏꯅ ꯁꯨꯔꯦ ꯍꯩꯕꯣꯡ ꯁꯤꯡꯖꯨꯅꯤꯀꯣ ꯃꯌꯥꯝ ꯁꯤꯁꯦ ꯃꯌꯥꯝꯁꯨ ꯇ꯭ꯔꯥꯏ ꯇꯧꯕꯤꯌꯣ ꯁꯤꯗꯤ ꯑꯩꯅ ꯑꯩꯈꯣꯏ ꯁ꯭ꯋꯥꯏꯒꯤ ꯏꯆꯥꯅꯨꯄꯥꯗ ꯅꯣꯛꯏ ꯏꯆꯥꯅꯨꯄꯥ ꯅꯝꯕꯤꯔꯤꯅꯤꯀꯣ ꯁꯦ ꯏꯆꯥꯅꯨꯄꯥ ꯅꯣꯛꯏ ꯃꯥ ꯀꯦꯃꯦꯔꯥꯃꯦꯟ ꯑꯣꯏꯔꯤꯅꯦ ꯍꯧꯖꯤꯛ ꯑꯗꯣ ꯁꯨꯃꯥꯏꯅ ꯁꯨꯔꯒ ꯑꯃꯨꯛ ꯁꯨꯃꯥꯏꯅ ꯑꯃꯨꯛꯇꯪ ꯆꯥꯕꯤꯌꯣ ꯃꯌꯥꯝ ꯍꯥꯎꯕꯅꯦ ꯍꯩꯕꯣꯡ ꯁꯤꯡꯖꯨꯁꯦ ꯑꯩ ꯑꯅꯤꯔꯛ ꯑꯍꯨꯝꯂꯛꯇꯤ ꯇ꯭ꯔꯥꯏ ꯇꯧꯔꯦ ꯌꯥꯝ ꯍꯥꯎꯋꯦ ꯁꯦ ꯑꯗꯣ ꯍꯩꯕꯣꯡ ꯄꯥꯝꯕꯤ ꯎ ꯌꯥꯗ꯭ꯔꯦ ꯃꯣꯏ ꯃꯌꯥꯡꯒꯤ ꯁ꯭ꯋꯥꯏꯗꯗꯤ ꯍꯩꯕꯣꯡ ꯄꯥꯝꯕꯤꯁꯦ ꯖꯒꯥ ꯈꯨꯗꯤꯡꯒꯤ ꯑꯗꯨꯝ ꯍꯧꯋꯦꯕꯀꯣ ꯑꯗꯣ ꯍꯩꯕꯣꯡ ꯄꯥꯝꯕꯤ ꯍꯥꯟꯅꯗꯤ ꯌꯥꯏꯉꯪꯂꯥ ꯌꯦꯡꯉꯝꯃꯦ ꯍꯥꯟꯅꯗꯤ ꯌꯥꯏꯉꯪ ꯄꯥꯝꯕꯤ ꯎ ꯌꯥꯗꯦ ꯍꯧꯖꯤꯛꯅ ꯍꯩꯕꯣꯡ ꯄꯥꯝꯕꯤ ꯍꯧꯖꯤꯛ ꯍꯩꯕꯣꯡ ꯄꯥꯝꯕꯤ ꯑꯃ ꯑꯩ ꯍꯤꯡꯒꯣꯜꯗꯁꯨ ꯍꯧꯔꯦ ꯏꯁꯣꯔꯅ ꯆꯥꯟꯕꯤꯗꯅ ꯍꯩꯕꯣꯡ ꯆꯥꯅꯤꯡꯃꯟꯗꯅꯀꯣ ꯑꯩ ꯍꯤꯡꯒꯣꯜꯗ ꯍꯩꯕꯣꯡ ꯄꯥꯝꯕꯤ ꯑꯃ ꯊꯥꯗꯕꯤꯔꯛꯑꯦ ꯍꯧꯖꯤꯛ ꯑꯃ ꯑꯗꯨ ꯒꯝꯂꯥꯗꯣ ꯍꯣꯡꯀꯠꯂꯅꯤ ꯑꯗꯨꯒ ꯄꯨꯡꯅ ꯊꯥꯔꯅꯤ ꯃꯌꯥꯝ ꯂꯩꯖꯔꯦ ꯁꯤꯗꯩꯁꯤꯗ ꯍꯩꯕꯣꯡ ꯁꯤꯡꯖꯨ ꯑꯩ ꯈꯔ ꯅꯣꯛꯀꯟꯕꯒꯤ ꯃꯌꯥꯝꯗ ꯁꯣꯔꯤ ꯍꯥꯏꯖꯔꯤ ꯑꯩ ꯅꯣꯛꯄꯁꯦ ꯑꯗꯨꯝ ꯈꯔ ꯑꯗꯨꯝ ꯅꯣꯛꯀꯜꯂꯦꯀꯣ ꯃꯌꯥꯝ ꯁꯥꯎꯕꯤꯕ ꯌꯥꯗꯦ ꯂꯣꯏꯁꯤꯟꯖꯔꯒꯦ ꯃꯊꯪꯗ ꯑꯅꯧꯕ ꯁꯤꯡꯖꯨ ꯑꯃ ꯄꯨꯔ ꯂꯥꯛꯆꯔꯒꯦ ꯍꯩꯕꯣꯡꯅꯦ ꯑꯗꯨꯝ 또 해봉내다 또